Imphal More Lambi National Highway ꯑꯩꯈꯣꯏꯒꯤ ꯀꯋꯥꯗꯒꯤꯅ ꯑꯁꯣꯝ ꯂꯩꯀꯥꯏ ꯋꯥꯏꯈꯣꯝ ꯂꯩꯀꯥꯏ ꯁꯤꯒꯤ ꯃꯅꯨꯡꯁꯤꯗꯩꯁꯤꯗ ꯏꯁꯤꯡ ꯈꯤꯇꯪ ꯅꯣꯡ ꯈꯤꯇꯪ ꯆꯨꯕꯒ ꯑꯣꯏꯔꯤꯕ ꯐꯤꯕꯝꯁꯤ ꯌꯥꯝꯅ ꯈꯨꯗꯣꯡꯊꯤꯕ ꯅꯨꯡꯉꯥꯏꯇꯕ ꯃꯌꯥꯝ ꯑꯃ ꯊꯣꯛꯑꯦ ꯉꯁꯤꯁꯤ ꯑꯩꯈꯣꯏꯒꯤ ꯍꯥꯏꯔꯤꯕ ꯏꯁꯤꯡ ꯊꯨꯝꯃꯀꯥꯟꯗ ꯁꯤꯒꯤ ꯃꯐꯝꯁꯤꯗꯁꯨ ꯑꯃꯨꯛ ꯑꯩꯈꯣꯏꯒꯤ ꯀꯣꯝ ꯑꯆꯧꯕ ꯑꯃꯃꯨꯛ ꯂꯩꯕ ꯑꯗꯨꯅ ꯒꯥꯔꯤꯁꯤ ꯊꯧꯔꯒ ꯂꯥꯛꯄ ꯃꯇꯝꯗ ꯀꯣꯝ ꯂꯩꯔꯁꯤ ꯈꯪꯗꯕꯅꯤꯅ ꯃꯐꯝꯁꯤꯗ ꯁꯨꯖꯜꯂꯀꯥꯟꯗ ꯒꯥꯔꯤ ꯑꯆꯧꯕꯗꯤ ꯈꯔ ꯑꯃꯨꯛ ꯐꯩ ꯑꯗꯨꯕꯨ ꯃꯆꯥ ꯊꯧꯕꯁꯤꯡ ꯑꯗꯒꯤ ꯃꯅꯤꯡꯗ ꯇꯣꯡꯉꯒ ꯅꯨꯄꯤꯁꯤꯡ ꯑꯉꯥꯡꯁꯤꯡ ꯇꯣꯡꯉꯒ ꯂꯥꯛꯄꯗ ꯃꯐꯝꯁꯤꯗ ꯁꯨꯖꯜꯂꯀꯥꯟꯗ ꯑꯩꯈꯣꯏꯒꯤ ꯇꯥꯕ ꯈꯣꯠꯄ ꯑꯗꯒꯤꯗꯤ ꯉꯁꯥꯏ ꯑꯁꯣꯛ ꯑꯄꯟꯁꯨ ꯌꯥꯝ ꯌꯥꯎꯅꯔꯦ ꯑꯗꯨꯅ ꯁꯤꯗꯩꯁꯤꯗ ꯂꯥꯛꯄ ꯒꯥꯔꯤꯁꯤꯡ ꯑꯇꯦꯛ ꯑꯀꯥꯏ ꯌꯥꯎꯗꯅ ꯁꯤꯗ ꯊꯦꯠꯂꯤꯕꯁꯤꯡꯁꯤ ꯒꯥꯔꯤꯗꯒꯤ ꯇꯦꯛꯍꯧꯕ ꯇꯥꯍꯧꯕ ꯃꯌꯥꯝꯁꯤꯡꯗꯨꯅꯤ ꯑꯗꯨꯅ ꯃꯁꯤꯒꯨꯝꯕ ꯇꯥꯍꯧꯔꯤꯕ ꯃꯌꯥꯝꯁꯤꯡ ꯑꯁꯤ ꯑꯩꯈꯣꯏ ꯊꯦꯠꯆꯜꯂꯀꯥꯟꯗ ꯈꯤꯇꯪ ꯀꯩꯅꯣꯃ ꯃꯌꯥꯝꯁꯤꯡꯁꯤꯗ ꯁꯤ ꯃꯐꯝꯁꯤꯗ ꯀꯔꯤꯒꯨꯝꯕ ꯀꯣꯝ ꯑꯃ ꯂꯩ ꯐꯠꯇꯕ ꯑꯃ ꯂꯩ ꯈꯨꯗꯣꯡꯊꯤꯕ ꯑꯃ ꯂꯩꯌꯦꯅ ꯈꯪꯍꯟꯅꯅꯕꯅ ꯇꯧꯖꯕꯅꯤ ꯑꯗꯨꯅ ꯃꯣꯏꯗꯩ ꯇꯠꯍꯧꯕ ꯇꯥꯍꯧꯕ ꯒꯥꯔꯤꯒꯤ ꯄꯣꯠ ꯆꯩ ꯃꯌꯥꯝꯁꯤꯡꯁꯤ ꯁꯤꯗꯩꯁꯤꯗꯁꯨ ꯂꯩꯔꯤꯕꯁꯤꯡꯁꯤꯅꯤ ꯁꯤꯁꯨꯅꯤ ꯑꯗꯨꯅ ꯒꯥꯔꯤ ꯃꯌꯥꯝꯁꯤꯡꯁꯤ ꯑꯩꯈꯣꯏꯒꯤ ꯍꯧꯖꯤꯛ ꯑꯩꯈꯣꯏꯒꯤ ꯂꯩꯀꯥꯏꯒꯤ ꯂꯩꯔꯤꯕ ꯃꯌꯥꯝꯁꯤꯡꯁꯤꯅ ꯒꯥꯔꯤꯁꯤꯡ ꯂꯥꯛꯄꯁꯤꯡꯁꯤ ꯈꯤꯇꯪ ꯊꯩꯅꯅꯕꯅ ꯑꯗꯨꯃꯥꯏꯅ ꯑꯩꯈꯣꯏ ꯃꯌꯥꯝꯁꯤ ꯚꯂꯟꯇꯤꯌꯥꯔ ꯇꯧꯔꯤ ꯀ꯭ꯂꯕꯀꯤ ꯃꯤꯑꯣꯏꯁꯤꯡ ꯂꯩꯀꯥꯏꯒꯤ ꯑꯍꯜ ꯂꯃꯟꯁꯤꯡ ꯃꯌꯥꯝ ꯑꯃ ꯌꯥꯎꯕꯤꯔꯤ ꯑꯗꯨꯅ ꯑꯁꯤꯒꯤ ꯀꯣꯝꯒꯤ ꯑꯦꯔꯤꯌꯥꯁꯤ ꯑꯩꯈꯣꯏꯅ ꯍꯧꯖꯤꯛ ꯐꯥꯎꯗꯤ ꯉꯥꯛꯑꯒ ꯑꯩꯈꯣꯏꯒꯤ ꯗꯤꯔꯦꯛꯁꯟ ꯄꯤꯔꯒ ꯂꯩ ꯑꯗꯨꯕꯨ ꯍꯧꯖꯤꯛ ꯑꯩꯈꯣꯏꯒꯤ ꯅꯨꯃꯤꯗꯥꯡ ꯊꯦꯡꯖꯤꯜꯂꯛꯄꯅꯤꯅ ꯍꯧꯖꯤꯛꯁꯤ ꯃꯌꯥꯝꯁꯤꯡꯁꯤ ꯉꯥꯏꯍꯥꯛ ꯂꯩꯔꯗꯤ ꯆꯪꯅꯈ꯭ꯔꯅꯤ ꯑꯗꯨꯅ ꯒꯥꯔꯤꯗꯤ ꯌꯥꯝꯅ ꯂꯥꯛꯏ ꯍꯥꯏꯋꯦ ꯑꯣꯏꯕꯅꯤꯅ ꯑꯗꯨꯅ ꯁꯤꯒꯤ ꯃꯐꯝꯁꯦ ꯃꯔꯤ ꯂꯩꯅꯕꯁꯤꯡꯅꯁꯨ ꯈꯤꯇꯪ ꯑꯊꯨꯕ ꯃꯤꯠꯌꯦꯡ ꯆꯪꯕꯤꯔꯒꯗꯤ ꯌꯥꯝꯅ ꯅꯨꯡꯉꯥꯏꯖꯒꯅꯤ ꯇꯨꯔꯦꯟꯅꯦ ꯀꯋꯥ ꯄꯥꯠꯇꯨꯅ ꯐꯪꯉꯝ ꯑꯣꯟꯈ꯭ꯔꯕ ꯑꯗꯨꯅ ꯄꯥꯠ ꯍꯥꯏꯕꯁꯤ ꯂꯩꯇ ꯌꯥꯗꯕꯅꯤꯅ ꯁꯣꯔꯣꯛꯁꯤꯗ ꯄꯥꯠ ꯑꯣꯟꯊꯣꯔꯛꯄꯩ ꯋꯥꯔꯤꯅꯤ ꯇꯧꯔꯤꯁꯦ ꯌꯥꯝꯅ ꯈꯨꯗꯣꯡ ꯆꯥꯗ꯭ꯔꯦ ꯑꯗꯨꯅ ꯃꯁꯤ ꯃꯌꯥꯝꯅ ꯌꯦꯡꯕꯤꯌꯨ ꯑꯣꯏꯔꯤꯕ ꯐꯤꯕꯝꯁꯤ